ꯑꯍꯥꯟꯕꯗ ꯃꯔꯨꯑꯣꯏꯕ ꯄꯥꯎ꯫ ꯅꯥꯒꯥꯂꯦꯟꯒꯤ ꯒꯣꯚꯔꯅꯔ ꯂꯥ ꯒꯅꯦꯁꯟ ꯂꯩꯈꯤꯗꯕꯅ ꯃꯔꯝ ꯑꯣꯏꯔꯒ ꯃꯅꯤꯄꯨꯔꯒꯤ ꯍꯧꯖꯤꯛ ꯍꯧꯖꯤꯛ ꯒꯣꯚꯔꯅꯔ ꯑꯣꯏꯅ ꯐꯝ ꯄꯥꯏꯔꯤꯕ ꯑꯖꯌ ꯀꯨꯃꯥꯔ ꯚꯜꯂꯥꯅ ꯅꯥꯒꯥꯂꯦꯟꯒꯤ ꯒꯣꯚꯔꯅꯔ ꯐꯝ ꯄꯥꯏꯔꯒꯅꯤ꯫ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯖꯤꯔꯤꯕꯥꯝꯗ ꯑꯉꯥꯡ ꯌꯥꯎꯅ ꯃꯤꯆꯝ ꯇꯔꯨꯛ ꯍꯥꯠꯄꯗ ꯆꯦꯟꯅꯕꯅꯤ ꯍꯥꯏꯅ ꯐꯥꯖꯤꯟꯗꯨꯅ ꯊꯝꯂꯤꯕ ꯃꯥꯔ ꯃꯤꯑꯣꯏ ꯑꯅꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯅ ꯕꯔꯥꯛ ꯇꯨꯔꯦꯜꯗ ꯉꯁꯤꯗꯒꯤ ꯃꯇꯝ ꯀꯛꯇꯅ ꯕꯟ ꯇꯧꯈ꯭ꯔꯦ꯫ ꯅꯣꯔꯊ ꯏꯁ꯭ꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯤꯠꯌꯦꯡ ꯇꯥꯕꯤꯔꯤꯕꯁꯤꯡꯕꯨ ꯆꯟ ꯃꯥꯏꯕꯝꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯅꯥꯒꯥꯂꯦꯟꯒꯤ ꯒꯣꯚꯔꯅꯔ ꯂꯥ ꯒꯅꯦꯁꯟ ꯂꯩꯈꯤꯗꯕꯅ ꯃꯔꯝ ꯑꯣꯏꯔꯒ ꯃꯅꯤꯄꯨꯔꯒꯤ ꯍꯧꯖꯤꯛ ꯍꯧꯖꯤꯛ ꯒꯣꯚꯔꯅꯔ ꯑꯣꯏꯅ ꯐꯝ ꯄꯥꯏꯔꯤꯕ ꯑꯖꯌ ꯀꯨꯃꯥꯔ ꯚꯜꯂꯥꯅ ꯅꯥꯒꯥꯂꯦꯟꯒꯤ ꯒꯣꯚꯔꯅꯔ ꯐꯝ ꯄꯥꯏꯔꯒꯅꯤ꯫ ꯄ꯭ꯔꯁꯤꯗꯦꯟꯠꯀꯤ ꯑꯣꯐꯤꯁꯇꯒꯤ ꯑꯣꯐꯤꯁꯤꯌꯦꯜ ꯑꯣꯏꯅ ꯊꯣꯛꯂꯛꯄ ꯑꯣꯔꯗꯔ ꯑꯃꯒꯤ ꯃꯇꯨꯡ ꯏꯟꯅ ꯂꯥ ꯒꯅꯦꯁꯟꯅ ꯃꯁꯥꯒꯤ ꯑꯅꯥꯕꯅ ꯃꯔꯝ ꯑꯣꯏꯔꯒ ꯂꯩꯈꯤꯗꯕꯅ ꯃꯔꯝ ꯑꯣꯏꯔꯒ ꯅꯥꯒꯥꯂꯦꯟꯒꯤ ꯍꯥꯡꯗꯨꯅ ꯂꯩꯔꯤꯕ ꯒꯣꯚꯔꯅꯔꯒꯤ ꯐꯝ ꯑꯖꯌ ꯀꯨꯃꯥꯔ ꯚꯜꯂꯥꯅ ꯄꯨꯅꯕ ꯑꯣꯔꯗꯔ ꯑꯗꯨ ꯊꯣꯛꯂꯛꯈꯤꯕꯅꯤ꯫ ꯂꯩꯈꯤꯗ꯭ꯔꯕ ꯅꯥꯒꯥꯂꯦꯟꯒꯤ ꯒꯣꯚꯔꯅꯔꯒꯤ ꯃꯐꯝꯗ ꯅꯨꯃꯤꯠ 5ꯅꯤ ꯆꯨꯞꯅ ꯏꯀꯥꯏ ꯈꯨꯝꯅꯕ ꯎꯠꯂꯕ ꯇꯨꯡꯗ ꯑꯖꯌ ꯀꯨꯃꯥꯔ ꯚꯜꯂꯥꯅ ꯅꯥꯒꯥꯂꯦꯟꯒꯤ ꯑꯅꯧꯕ ꯒꯣꯚꯔꯅꯔ ꯑꯣꯏꯅ ꯋꯥꯁꯛ ꯂꯧꯒꯗꯧꯔꯤ꯫ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯖꯤꯔꯤꯕꯥꯝꯗ ꯑꯉꯥꯡ ꯌꯥꯎꯅ ꯃꯤꯆꯝ ꯇꯔꯨꯛ ꯍꯥꯠꯄꯗ ꯆꯦꯟꯅꯕꯅꯤ ꯍꯥꯏꯅ ꯐꯥꯖꯤꯟꯗꯨꯅ ꯊꯝꯂꯤꯕ ꯃꯥꯔꯒꯤ ꯃꯤꯑꯣꯏ ꯑꯅꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯅ ꯕꯔꯥꯛ ꯇꯨꯔꯦꯜꯗ ꯉꯁꯤꯗꯒꯤ ꯃꯇꯝ ꯀꯛꯇꯅ ꯕꯟ ꯀꯧꯈ꯭ꯔꯦ꯫ ꯕꯔꯥꯛ ꯚꯦꯂꯤ ꯕꯣꯠ ꯑꯦꯁꯣꯁꯤꯌꯦꯁꯟꯒꯤ ꯃꯥꯏꯀꯩꯗꯒꯤ ꯍꯤ ꯍꯣꯟꯗꯨꯅ ꯍꯤꯡꯖꯕ ꯃꯤꯑꯣꯏ ꯑꯅꯤ ꯐꯥꯈꯤꯕꯕꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯏꯆꯝ ꯆꯝꯅ ꯍꯤꯡꯖꯕ ꯃꯤꯑꯣꯏ ꯑꯅꯤ ꯑꯗꯨꯗ ꯃꯔꯥꯜ ꯁꯤꯖꯤꯟꯗꯨꯅ NIAꯅ ꯐꯥꯖꯤꯟꯗꯨꯅ ꯊꯝꯂꯤꯕ ꯑꯗꯨ ꯑꯊꯨꯕꯗ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯅ ꯉꯁꯤꯗꯒꯤ ꯕꯔꯥꯛ ꯇꯨꯔꯦꯜꯗ ꯍꯤ ꯍꯣꯟꯕ ꯂꯦꯞꯇꯨꯅ ꯃꯇꯝ ꯀꯛꯇꯅ ꯕꯟ ꯑꯗꯨ ꯆꯠꯊꯕ ꯍꯧꯈꯤꯕꯅꯤ꯫ ꯅꯦꯁꯅꯦꯜ ꯄꯤꯄꯜꯁ ꯌꯨꯊ ꯐ꯭ꯔꯟꯠ, NPYFꯅ ꯁꯤꯟꯗꯨꯅ ꯅꯦꯁꯅꯦꯜ ꯄꯤꯄꯜꯁ ꯄꯥꯔꯇꯤ ꯃꯅꯤꯄꯨꯔ, NPPꯒꯤ ꯃꯔꯝꯗ ꯗꯣꯀꯨꯃꯦꯟꯇꯔꯤ ꯑꯃ ꯂꯣꯟꯆ ꯇꯧꯕꯒ ꯂꯣꯏꯅꯅ ꯌꯨꯊ ꯀꯣꯟꯀ꯭ꯂꯦꯚ ꯑꯃ ꯄꯥꯡꯊꯣꯛꯈ꯭ꯔꯦ꯫ ꯄꯦꯂꯦꯁ ꯀꯝꯄꯥꯎꯟꯗ ꯂꯩꯕ MSFDSꯇ "Lead the Change, Be the Voice, Manipur Youth First" ꯍꯥꯏꯕ ꯊꯤꯝꯗ ꯄꯥꯡꯊꯣꯛꯄ ꯊꯧꯔꯝ ꯑꯗꯨꯗ NPPꯒꯤ ꯁ꯭ꯇꯦꯠ ꯄ꯭ꯔꯁꯤꯗꯦꯟꯠ ꯌꯨꯝꯅꯥꯝ ꯖꯣꯏꯀꯨꯃꯥꯔ ꯁꯤꯡ, ꯅꯦꯁꯅꯦꯜ ꯋꯔꯀꯤꯡ ꯄ꯭ꯔꯁꯤꯗꯦꯟꯠ ꯖꯦꯝꯁ PK ꯁꯪꯃꯥ, MLA ꯁꯦꯈ ꯅꯨꯔꯨꯜ ꯍꯁꯟ, MLA ꯊꯣꯉꯥꯝ ꯁꯥꯟꯇꯤ ꯁꯤꯡ, MLA Khuraijam ꯂꯣꯀꯦꯟ ꯁꯤꯡ, MLA ꯏꯔꯦꯡꯕꯝ ꯅꯂꯤꯅꯤ ꯗꯦꯕꯤ, MLA ꯖꯪꯍꯦꯝꯂꯨꯡ ꯄꯥꯟꯃꯩ, MLA Mayanglambam ꯔꯥꯃꯦꯁ꯭ꯋꯔ ꯁꯤꯡ, ꯅꯦꯁꯅꯦꯜ ꯄ꯭ꯔꯁꯤꯗꯦꯟꯠ NPYF ꯅꯤꯀꯤ ꯅꯣꯡꯀ꯭ꯂꯥꯎ, national peoples women's front national president NPWF ꯑꯅ꯭ꯌꯨ ꯈꯃꯤꯡ ꯁꯔꯨꯛ ꯌꯥꯈꯤ꯫ ꯊꯧꯔꯝ ꯑꯗꯨꯗ ꯆꯤꯐ ꯒꯦꯁ꯭ꯠꯀꯤ ꯋꯥꯔꯣꯜ ꯄꯤꯔꯗꯨꯅ ꯖꯦꯝꯁ PK ꯁꯪꯃꯥꯅ ꯐꯣꯡꯗꯣꯛꯈꯤꯕꯗ, ꯑꯁꯤꯒꯨꯝꯂꯕ ꯊꯧꯔꯝ ꯑꯁꯤ ꯌꯥꯝꯅ ꯃꯔꯨ ꯑꯣꯏꯕ ꯊꯧꯔꯝ ꯑꯃꯅꯤ꯫ ꯃꯥꯂꯦꯝꯒꯤ ꯑꯑꯣꯟꯕ ꯂꯥꯛꯂꯤꯕ ꯈꯨꯗꯤꯡꯃꯛ ꯌꯨꯊꯁꯤꯡꯅ ꯊꯦꯡꯅꯕ ꯉꯝꯒꯅꯤ ꯑꯃꯗꯤ ꯊꯦꯡꯅꯗꯨꯅ ꯃꯤꯌꯥꯝꯒꯤ ꯌꯥꯏꯐꯅꯕꯁꯤꯡ ꯃꯈꯣꯏꯅ ꯍꯣꯠꯅꯗꯨꯅ ꯆꯥꯎꯈꯠꯄ ꯄꯨꯔꯛꯀꯅꯤ꯫ ꯃꯔꯝ ꯑꯗꯨꯅ ꯌꯨꯊꯁꯤꯡꯅ ꯃꯁꯥꯒꯤ ꯊꯧꯗꯥꯡꯁꯤꯡ ꯈꯪꯅ ꯆꯠꯇꯨꯅ ꯑꯑꯣꯟꯕ ꯄꯨꯔꯛꯐꯝ ꯊꯣꯛꯏ ꯍꯥꯏꯕ ꯋꯥꯐꯝ ꯊꯝꯈꯤ꯫ Today we live in an age of climate change and global warming, major disruptor. We live in an age of quantum computing, which is again going to be a major disruptor. We live in an age where there is this exponential growth of unemployment, an exponential growth of global population, which is then going on to create problems like food security. This is the kind of age that we live in. For us, you know, we are elderly people. I may look like a college student, but I am in the elderly category. And for us, our ray of hope lies in the youth of today. That's why I'm saying that this conclave is so important. In this age of disruption, it is you, the youth, which have to take up the mantle of leadership, to find solutions, to actually band together, to come together. We may have a lot of differences, but we must all come together. And that is the kind of responsibility that the youth of today will have to shoulder. MP Bimol ꯑꯀꯣꯏꯖꯝꯒꯤ ꯃꯤꯠꯌꯦꯡ ꯃꯈꯥꯗ ꯄꯥꯡꯊꯣꯛꯄ ꯐꯥꯔꯁ ꯁ꯭ꯇꯦꯠ ꯂꯦꯚꯦꯜ ꯑꯦꯁꯦ ꯀꯝꯄꯤꯇꯤꯁꯟꯒꯤ ꯃꯀꯣꯛ ꯃꯊꯪ ꯇꯥꯔꯕꯁꯤꯡꯗ ꯃꯅꯥ ꯃꯊꯨꯝ ꯌꯦꯟꯊꯣꯛꯈ꯭ꯔꯦ꯫ ꯂꯝꯐꯦꯜꯄꯥꯠꯇ ꯂꯩꯕ ꯏꯟꯗꯤꯌꯟ ꯃꯦꯗꯤꯀꯦꯜ ꯑꯦꯁꯣꯁꯤꯌꯦꯁꯟ ꯃꯅꯤꯄꯨꯔ ꯕ꯭ꯔꯥꯟꯆꯀꯤ ꯃꯦꯟ ꯍꯣꯜꯗ ꯄꯥꯡꯊꯣꯛꯄ ꯊꯧꯔꯝ ꯑꯗꯨꯗ CLP leader Okram Ibobi Singh, Imphal Review of Arts and Politicsꯀꯤ editor Pradeep ꯐꯟꯖꯧꯕꯝ, ꯁꯥꯍꯤꯇ꯭ꯌ ꯑꯦꯀꯥꯗꯃꯤ ꯑꯦꯋꯥꯔꯗꯤ ꯁꯔꯠ ꯆꯥꯟ ꯊꯤꯌꯥꯝ, ꯗꯣꯛꯇꯔ ꯒꯨꯔꯨꯃꯌꯨꯝ ꯑꯃꯔꯖꯤꯠ ꯁꯔꯃ ꯑꯃꯗꯤ MP Bimol ꯑꯀꯣꯏꯖꯝꯅ ꯗꯥꯏꯁꯇ ꯐꯝꯈꯤ꯫ ꯊꯧꯔꯝ ꯑꯗꯨꯗ ꯁꯔꯨꯛ ꯌꯥꯈꯤꯕ CLP leader Okram ꯏꯕꯣꯕꯤꯅ ꯃꯅꯤꯄꯨꯔꯗ ꯊꯣꯛꯂꯤꯕ ꯏꯔꯥꯡ ꯑꯁꯤ ꯁꯦꯟꯇꯔꯅ ꯆꯍꯤ 2 ꯍꯦꯜꯂꯕ ꯐꯥꯎꯕ ꯂꯣꯏꯁꯤꯟꯕ ꯉꯝꯗ꯭ꯔꯤꯕ ꯀꯔꯝꯕ ꯑꯔꯣꯟꯕ ꯂꯥꯂꯣꯡ ꯂꯩꯕꯒꯤꯅꯣ ꯍꯥꯏꯕ ꯋꯥꯍꯪ ꯍꯪꯈꯤꯕꯒ ꯂꯣꯏꯅꯅ ꯏꯟꯗꯤꯌꯥ ꯒꯚꯔꯟꯃꯦꯟꯠꯇ ꯀꯔꯤ ꯀꯥꯟꯅꯕ ꯐꯪꯒꯗꯧꯔꯤꯕꯅꯣ ꯍꯥꯏꯕ ꯋꯥꯐꯝ ꯊꯝꯈꯤ꯫ ꯂꯣꯏꯅꯅ ꯑꯊꯨꯕꯗ ꯃꯅꯤꯄꯨꯔꯗ ꯇꯪꯗꯨ ꯂꯩꯇꯥꯅ ꯂꯩꯕ ꯑꯑꯣꯟꯕ ꯃꯅꯤꯄꯨꯔ ꯑꯃ ꯑꯣꯏꯍꯟꯕꯤꯌꯨ ꯍꯥꯏꯅ ꯑꯄꯤꯜ ꯇꯧꯈꯤ꯫ ꯂꯣ ꯑꯦꯟ ꯑꯣꯔꯗꯔꯁꯤ ꯀꯗꯥꯏꯗꯅꯣꯕ ꯑꯩꯅ ꯍꯥꯏꯔꯦ꯫ ꯑꯗꯨꯅ ꯄꯨꯝꯅꯃꯛꯁꯤ ꯁꯝꯖꯜꯂꯒ ꯑꯩꯅ ꯍꯥꯏꯖꯔꯤꯕꯗꯤ, ꯒꯚꯔꯟꯃꯦꯟꯠ ꯑꯣꯐ ꯏꯟꯗꯤꯌꯥꯒꯤ ꯀꯔꯤ ꯔꯣꯜꯅꯣ ꯃꯁꯤꯒꯤ, either hidden or secret agenda, ꯃꯁꯤꯅ ꯄ꯭ꯔꯣꯂꯣꯡ ꯑꯣꯏꯕ ꯃꯁꯤꯒꯤ ꯄ꯭ꯔꯣꯕ꯭ꯂꯦꯝꯁꯦ ꯁꯣꯜꯚ ꯇꯧꯗꯅ ꯊꯝꯃꯒ ꯅꯦꯁꯟꯁꯤꯒꯤ ꯀꯥꯟꯅꯕ ꯂꯩꯒꯗ꯭ꯔꯥ, ꯅꯠꯇ꯭ꯔꯒ ꯁ꯭ꯇꯦꯠꯁꯤꯒꯤ ꯀꯥꯟꯅꯕ ꯂꯩꯒꯗ꯭ꯔꯥ? ꯑꯩ ꯁꯣꯜꯚ ꯇꯧꯗꯅ ꯃꯣꯏꯁꯦ ꯑꯗꯨꯝ ꯂꯤꯡꯒꯔꯤꯡ ꯇꯧꯗꯅ ꯄ꯭ꯔꯣꯂꯣꯡ ꯑꯣꯏꯅ ꯑꯗꯨꯝ ꯊꯝꯁꯤꯒꯥꯅ꯫ ꯃꯗꯨ ꯇꯧꯔꯒ ꯖꯥꯇꯤꯒꯤ ꯅꯠꯇ꯭ꯔꯒ ꯁ꯭ꯇꯦꯠꯀꯤ ꯅꯠꯇ꯭ꯔꯒ ꯀꯝꯃꯨꯅꯤꯇꯤ ꯑꯅꯤꯒꯤ ꯃꯔꯛꯇ ꯇꯥꯟꯅꯕ ꯂꯩꯒꯗ꯭ꯔꯥꯅ ꯑꯗꯨꯒꯨꯝꯕ ꯇꯣꯉꯥꯟꯕ ꯑꯦꯖꯦꯟꯗꯥ ꯂꯩꯔꯝꯂꯒꯗꯤ ꯈꯪꯗ꯭ꯔꯦ꯫ ꯑꯗꯨ ꯅꯠꯇ꯭ꯔꯒꯗꯤ ꯑꯩꯅ ꯊꯥꯖꯖꯕꯗꯤ ꯄ꯭ꯔꯣꯕ꯭ꯂꯦꯝꯁꯤ ꯑꯊꯨꯕ ꯃꯇꯝꯗ ꯁꯣꯜꯕ ꯇꯧꯕꯤꯔꯒ ꯃꯅꯤꯄꯨꯔꯁꯦ ꯇꯪꯗꯨ ꯂꯩꯇꯥꯕ ꯑꯅꯧꯕ ꯃꯅꯤꯄꯨꯔ ꯑꯃ ꯃꯗꯨꯒꯤ ꯌꯥꯊꯪꯗ ꯑꯩ ꯄꯨꯕꯤꯔꯛꯀꯅꯤ ꯍꯥꯏꯕꯁꯦ ꯃꯌꯥꯝ ꯄꯨꯝꯅꯃꯛꯇ, ꯚꯥꯔꯠ ꯁꯔꯀꯥꯔꯗ, ꯁ꯭ꯇꯦꯠꯁꯤꯗ ꯂꯩꯔꯤꯕ ꯑꯦꯖꯦꯟꯁꯤ ꯄꯨꯝꯅꯃꯛꯇ, ꯇꯤꯟꯕꯤꯕ ꯃꯌꯥꯝ ꯑꯃ, ꯃꯁꯤ ꯑꯩꯒꯤ ꯋꯥꯈꯜ ꯈꯔ ꯐꯣꯡꯗꯣꯛꯆꯕꯅꯤ꯫ ꯀꯅꯥꯝꯇꯁꯨ ꯑꯦꯅꯤ ꯒꯚꯔꯟꯃꯦꯟꯠ ꯑꯃꯗ ꯀꯅꯥꯗ ꯑꯩ ꯕꯥꯏꯁ ꯇꯧꯗꯅ ꯑꯣꯔ ꯅꯠꯇ꯭ꯔꯒ ꯔꯥꯖꯅꯤꯇꯤꯒꯤ ꯃꯁꯤꯒꯤ ꯀꯩꯅꯣꯁꯤ ꯈꯨꯗꯣꯡꯆꯥꯕ ꯂꯧꯔꯒ ꯄꯣꯂꯤꯇꯤꯀꯦꯜ ꯑꯦꯗꯚꯥꯟꯇꯦꯖ ꯇꯧꯕ ꯃꯥꯏꯂꯦꯖ ꯂꯧꯅꯅꯕ ꯑꯩ ꯍꯥꯏꯖꯕ ꯅꯠꯇꯦ꯫ ꯃꯅꯤꯄꯨꯔꯒꯤ ꯂꯩꯔꯤꯕ ꯄ꯭ꯔꯖꯥꯁꯤꯡꯒꯤ ꯑꯋꯥ ꯑꯅꯥ ꯃꯁꯤꯒꯤ ꯃꯔꯝꯗ ꯉꯥꯡꯈ꯭ꯔꯗꯤ ꯄꯨꯡ 5 ꯉꯥꯡꯁꯨ ꯂꯣꯏꯐꯝ ꯅꯥꯏꯔꯔꯣꯏꯕ꯫ ꯑꯗꯨꯅ ꯑꯩꯈꯣꯏ ꯑꯁꯦꯡꯕ ꯑꯆꯨꯝꯕ ꯃꯗꯨꯒꯤꯗꯃꯛꯇꯗꯤ ꯑꯦꯖ ꯑꯦ ꯂꯦꯖꯤꯁꯂꯦꯆꯔ ꯑꯩꯅ ꯍꯦꯜꯂꯤ ꯍꯥꯏꯕꯒꯤ ꯋꯥ ꯅꯠꯆꯗꯦꯀꯣ꯫ Regional Institute of Medical Science, RIMS, ꯏꯝꯐꯥꯜꯅ ꯁꯤꯟꯗꯨꯅ ꯄ꯭ꯂꯥꯁꯇꯤꯛ ꯐ꯭ꯔꯤ ꯀꯦꯝꯄꯁ ꯗ꯭ꯔꯥꯏꯚ ꯑꯃ ꯄꯥꯡꯊꯣꯛꯈ꯭ꯔꯦ꯫ ꯁ꯭ꯋꯆꯇꯥ ꯑꯦꯛꯁꯟ ꯄ꯭ꯂꯥꯟ 2025-26ꯀꯤ ꯃꯈꯥꯗ ꯑꯀꯣꯏꯕꯒꯤ ꯐꯤꯕꯝ ꯂꯨ ꯅꯥꯟꯅ ꯊꯝꯅꯕꯒꯤꯗꯃꯛ ꯄꯥꯡꯊꯣꯛꯈꯤꯕ ꯊꯧꯔꯝ ꯑꯗꯨꯗ ꯔꯤꯝꯁꯀꯤ ꯗꯤꯔꯦꯛꯇꯔ ꯄ꯭ꯔꯣꯐꯦꯁꯔ ꯖꯤ ꯁꯨꯅꯤꯜ ꯀꯨꯃꯥꯔ ꯁꯔꯃꯅ ꯂꯨꯆꯤꯡꯗꯨꯅ ꯍꯣꯁꯄꯤꯇꯥꯜꯒꯤ ꯀꯦꯝꯄꯁ, ꯂꯝꯕꯤ, hostel, hospital complex, dental college, College of Nursing ꯑꯃꯗꯤ ꯑꯦꯀꯥꯗꯃꯤꯛ ꯗꯤꯄꯥꯔꯠꯃꯦꯟꯠꯁꯤꯡꯒꯤ ꯑꯀꯣꯏꯕꯗ ꯗ꯭ꯔꯥꯏꯚ ꯑꯗꯨ ꯄꯥꯡꯊꯣꯛꯈꯤ꯫ ꯗ꯭ꯔꯥꯏꯚ ꯑꯗꯨꯗ ꯒꯦꯠ ꯅꯝꯕꯔ 1 ꯑꯃꯗꯤ ꯒꯦꯠ ꯅꯝꯕꯔ 2ꯗꯒꯤ ꯃꯁꯤꯡ ꯌꯥꯝꯂꯕ ꯒꯨꯠꯈꯥ ꯄꯦꯀꯦꯠꯁ, ꯁꯤꯒꯥꯔꯦꯠ ꯕꯠꯁ ꯑꯃꯗꯤ ꯄ꯭ꯂꯥꯁꯇꯤꯛ ꯕꯣꯇꯜꯁꯤꯡ ꯈꯣꯝꯒꯠꯈꯤ꯫ ꯃꯅꯤꯄꯨꯔ ꯍꯥꯏ ꯀꯣꯔꯠꯀꯤ ꯗꯤꯄꯨꯇꯤ ꯔꯦꯖꯤꯁꯇ꯭ꯔꯥꯔ ꯑꯁꯤꯐ ꯁꯥꯍꯒꯤ ꯄꯣꯏꯇ꯭ꯔꯤ ꯀꯂꯦꯛꯁꯟꯗꯒꯤ ꯗꯤꯌꯔ ꯑꯋꯥꯔ ꯄꯤꯄꯜ ꯍꯥꯏꯅ ꯃꯤꯡꯊꯣꯟꯕ ꯁꯩꯔꯦꯡ ꯂꯥꯏꯔꯤꯛ ꯐꯣꯡꯈ꯭ꯔꯦ꯫ Centre for Meitei Pangal Cultural Studies ꯃꯅꯤꯄꯨꯔꯗ ꯄꯥꯡꯊꯣꯛꯈꯤꯕ ꯂꯥꯏꯔꯤꯛ ꯐꯣꯡꯕꯒꯤ ꯊꯧꯔꯝ ꯑꯗꯨꯗ ꯑꯏꯕ ꯗꯣꯛꯇꯔ ꯃꯣꯏꯔꯥꯡꯊꯦꯝ ꯄ꯭ꯔꯤꯌꯣꯕ꯭ꯔꯇ ꯁꯤꯡ, ꯏꯝꯐꯥꯜ ꯀꯣꯂꯦꯖꯀꯤ ꯔꯤꯇꯥꯌꯔꯗ ꯄ꯭ꯔꯤꯟꯁꯤꯄꯥꯜ ꯗꯣꯛꯇꯔ ꯑꯦꯟ ꯅꯤꯃꯥꯏ ꯁꯤꯡ, ꯔꯤꯇꯥꯌꯔꯗ ꯗꯦꯄꯨꯇꯤ ꯗꯤꯔꯦꯛꯇꯔ ꯑꯦꯝ.ꯗꯤ. ꯑꯕꯨꯜ ꯀꯂꯥꯝꯅ ꯑꯊꯣꯏꯕ ꯃꯤꯊꯨꯡꯁꯤꯡ ꯑꯣꯏꯈꯤ꯫ ꯁꯩꯔꯦꯡ ꯂꯥꯏꯔꯤꯛ ꯑꯗꯨ ꯗꯣꯛꯇꯔ ꯔꯦꯖꯨꯗꯤꯟ ꯁꯦꯈꯅ ꯔꯤꯚ꯭ꯌꯨ ꯇꯧꯗꯨꯅ ꯑꯣꯔꯦꯟꯖ ꯕꯨꯛ ꯄꯕ꯭ꯂꯤꯀꯦꯁꯟ ꯁꯠꯇꯤꯁꯒꯔꯍꯅ ꯄꯕ꯭ꯂꯤꯁ ꯇꯧꯕꯅꯤ꯫ ꯊꯥ ꯑꯁꯤꯒꯤ ꯍꯧꯈꯤꯕ ꯇꯥꯡ 14ꯗ ꯃꯅꯤꯄꯨꯔ ꯄꯨꯂꯤꯁꯅ ꯂꯪꯊꯕꯥꯜ ꯈꯨꯅꯧꯗꯒꯤ ꯀꯦ.ꯑꯦꯁ.ꯄꯤ. ꯇꯥꯏꯕꯪꯉꯥꯟꯕ ꯒ꯭ꯔꯨꯞꯀꯤ ꯑꯦꯛꯇꯤꯚ ꯀꯥꯗꯔꯅꯤ ꯍꯥꯏꯅ ꯐꯥꯔꯦ ꯍꯥꯏꯔꯤꯕ ꯃꯤꯑꯣꯏ ꯃꯔꯤꯒ ꯍꯤꯔꯝ ꯑꯃꯠꯇꯗ ꯃꯔꯤ ꯂꯩꯅꯗꯦ ꯍꯥꯏꯅ ꯄꯥꯔꯇꯤ ꯑꯁꯤꯒꯤ ꯃꯥꯏꯀꯩꯗꯒꯤ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯑꯏꯕ ꯆꯦꯔꯣꯜ ꯑꯗꯨꯗ ꯃꯈꯥ ꯇꯥꯅ ꯀꯣꯟꯖꯦꯡꯕꯝ ꯕꯕꯤꯇꯥ, ꯂꯤꯁꯝ ꯄ꯭ꯔꯦꯃꯤꯀꯥ ꯗꯦꯕꯤ, ꯅꯥꯟꯗꯩꯕꯝ ꯅꯣꯅꯤ ꯗꯦꯕꯤ ꯑꯃꯗꯤ ꯍꯩꯈꯥꯝ ꯔꯕꯤ ꯃꯩꯇꯩ ꯑꯁꯤ ꯄꯥꯔꯇꯤ ꯑꯁꯤꯒꯤ ꯑꯦꯛꯇꯤꯚ ꯀꯥꯗꯔꯅꯤ ꯍꯥꯏꯅ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯁꯤꯡꯗ ꯍꯥꯏꯔꯛꯂꯤꯕ ꯑꯁꯤ ꯌꯨꯝꯐꯝ ꯌꯥꯎꯗꯕ ꯋꯥꯐꯝꯅꯤ ꯍꯥꯏꯅ ꯆꯦꯔꯣꯜ ꯑꯁꯤꯗ ꯄꯥꯔꯇꯤꯒꯤ ꯃꯥꯏꯀꯩꯗꯒꯤ ꯁꯦꯡꯗꯣꯔꯛꯂꯤ꯫ ꯂꯥꯛꯂꯤꯕ ꯑꯣꯒꯁꯀꯤ ꯇꯥꯡ 24ꯗ ꯏꯂꯥꯏꯠ ꯐꯨꯠꯕꯣꯜ ꯑꯦꯀꯥꯗꯃꯤꯒꯤ ꯄ꯭ꯂꯦꯌꯔ ꯂꯧꯅꯕꯒꯤ ꯐꯨꯠꯕꯣꯜ ꯇ꯭ꯔꯥꯌꯦꯜ ꯑꯃ ꯄꯥꯡꯊꯣꯛꯂꯒꯅꯤ ꯍꯥꯏꯔꯤ꯫ ꯍꯥꯏꯔꯤꯕ ꯇ꯭ꯔꯥꯌꯦꯜ ꯁꯒꯥꯛꯐꯝ ꯍꯩꯉꯥꯡ ꯔꯣꯗꯇ ꯂꯩꯕ ꯑꯦꯁ.ꯇꯤ. ꯑꯦꯟꯊꯅꯤ ꯁ꯭ꯀꯨꯜ ꯒ꯭ꯔꯥꯎꯟꯗ ꯄꯥꯡꯊꯣꯛꯀꯅꯤ ꯍꯥꯏꯔꯤ꯫ ꯍꯥꯏꯔꯤꯕ ꯇ꯭ꯔꯥꯌꯦꯜ ꯑꯁꯤꯗ ꯁꯦꯂꯦꯛꯁꯟ ꯇꯧꯔꯕ ꯄ꯭ꯂꯦꯌꯔꯁꯤꯡ ꯑꯁꯤ ꯍꯟꯗꯛ ꯑꯝꯐꯥꯅ ꯄꯥꯡꯊꯣꯛꯀꯗꯧꯔꯤꯕ 18ꯁꯨꯕ ꯃꯅꯤꯄꯨꯔ ꯁ꯭ꯇꯦꯠ ꯂꯤꯒ ꯑꯁꯤꯗ ꯁꯔꯨꯛ ꯌꯥꯒꯅꯤ꯫ ꯃꯔꯝ ꯑꯗꯨꯅ ꯊꯋꯥꯏ ꯌꯥꯎꯕ ꯐꯨꯠꯕꯣꯜꯕꯨ ꯄꯥꯝꯖꯕꯁꯤꯡꯅ ꯐꯨꯠꯕꯣꯜ ꯇ꯭ꯔꯥꯌꯦꯜ ꯌꯥꯎꯒꯗꯕꯁꯤꯡꯅ ꯐꯨꯜ ꯀꯤꯠꯁꯇ ꯂꯥꯛꯄꯤꯌꯨ꯫ ꯂꯣꯏꯅꯅ ꯅꯨꯃꯤꯠ ꯑꯗꯨꯒꯤ ꯑꯌꯨꯛ ꯄꯨꯡ 6:30ꯗ ꯔꯤꯄꯣꯔꯠ ꯇꯧꯅꯕ ꯈꯪꯍꯜꯂꯛꯂꯤ꯫ ꯍꯥꯏꯔꯤꯕ ꯏꯂꯤꯠ ꯐꯨꯠꯕꯣꯜ ꯑꯦꯀꯥꯗꯃꯤ ꯑꯁꯤꯒꯤ ꯍꯦꯗ ꯀꯣꯆ ꯑꯣꯏꯅ ꯂꯥꯏꯁꯦꯟꯁ ꯍꯣꯜꯗꯔ ꯁꯤ. ꯌꯨꯝꯅꯥꯝ ꯔꯥꯖꯨꯅ ꯄꯥꯏꯒꯅꯤ ꯍꯥꯏꯅ ꯑꯦꯀꯥꯗꯃꯤ ꯗꯤꯔꯦꯛꯇꯔ ꯊꯣꯛꯆꯣꯝ ꯁꯨꯟꯗꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯥꯛꯀꯗꯧꯔꯤꯕ ꯑꯣꯒꯁꯀꯤ ꯇꯥꯡ 19ꯗꯒꯤ ꯍꯧꯔꯒ ꯁꯥꯟꯇꯤꯒꯤ ꯋꯥꯀꯠ ꯃꯤꯐꯝ ꯑꯃ All Manipur United Clubs, AMHUC ꯑꯃꯗꯤ ꯗꯤꯁꯇ꯭ꯔꯤꯛ ꯌꯨꯅꯤꯠ, ꯀ꯭ꯂꯕ ꯄ꯭ꯂꯦꯌꯔꯁꯤꯡ ꯑꯃꯁꯨꯡ ꯒꯥꯔꯖꯤꯌꯟ ꯌꯥꯎꯅ ꯄꯨꯟꯅ ꯐꯝꯂꯒꯅꯤ ꯍꯥꯏꯔꯤ꯫ ꯃꯅꯤꯄꯨꯔ ꯍꯣꯀꯤ ꯑꯃꯗꯤ ꯍꯣꯀꯤ ꯃꯅꯤꯄꯨꯔ ꯑꯅꯤꯒꯤ ꯆꯌꯦꯠꯅꯕ ꯂꯩꯕꯁꯤꯡꯒꯤ ꯃꯇꯥꯡꯗ ꯐꯝꯒꯗꯧꯔꯤꯕ ꯋꯥꯀꯠ ꯃꯤꯐꯝ ꯑꯗꯨ ꯗꯤꯡꯀꯨ ꯔꯣꯗꯀꯤ ꯃꯐꯝ ꯑꯃꯗ ꯐꯝꯒꯅꯤ ꯍꯥꯏꯔꯤ꯫ ꯃꯅꯤꯄꯨꯔ ꯍꯣꯀꯤ ꯑꯃꯗꯤ ꯍꯣꯀꯤ ꯃꯅꯤꯄꯨꯔꯅ ꯍꯧꯈꯤꯕ ꯆꯍꯤ 14 ꯃꯃꯥꯡꯗꯒꯤ ꯌꯦꯠꯅꯗꯨꯅ ꯂꯥꯛꯂꯕ ꯑꯃꯗꯤ ꯍꯧꯈꯤꯕ ꯆꯍꯤ 4ꯗꯒꯤ ꯃꯅꯤꯄꯨꯔ ꯁ꯭ꯇꯦꯠꯀꯤ ꯑꯣꯏꯕ ꯍꯣꯀꯤ ꯇꯨꯔꯅꯥꯃꯦꯟꯠ ꯁꯤꯟꯕꯤꯗꯕꯅ ꯃꯔꯝ ꯑꯣꯏꯔꯒ ꯄ꯭ꯂꯦꯌꯔ ꯄꯨꯊꯣꯛꯄ ꯋꯥꯠꯂꯛꯄ ꯑꯃꯗꯤ ꯀ꯭ꯂꯕꯁꯤꯡ ꯃꯥꯡꯊꯔꯛꯄ, ꯃꯔꯨꯑꯣꯏꯅ ꯅꯦꯁꯅꯦꯜ ꯇꯨꯔꯅꯥꯃꯦꯟꯠ ꯆꯠꯄ ꯃꯇꯝꯗ ꯁꯕ ꯖꯨꯅꯤꯌꯔ, ꯖꯨꯅꯤꯌꯔ, ꯁꯦꯅꯤꯌꯔ ꯂꯣꯏꯅꯃꯛ ꯃꯁꯥ ꯃꯁꯥꯅ ꯄꯩꯁꯥ ꯄꯨꯊꯣꯛꯆꯔꯒ ꯇꯨꯔꯅꯥꯃꯦꯟꯠ ꯆꯠꯂꯛꯄ, ꯄꯩꯁꯥ ꯄꯨꯊꯣꯛꯄ ꯉꯝꯖꯗꯕ ꯄ꯭ꯂꯦꯌꯔꯁꯤꯡ ꯑꯃꯗꯤ ꯑꯐꯕ ꯄ꯭ꯂꯦꯌꯔꯁꯤꯡ ꯄꯩꯁꯥ ꯄꯨꯊꯣꯛꯄ ꯉꯝꯗꯕꯗꯒꯤ ꯇ꯭ꯔꯥꯌꯦꯜ ꯁꯦꯂꯦꯛꯁꯟ ꯌꯥꯎꯕ ꯉꯝꯂꯛꯇꯕ, ꯃꯁꯤꯅ ꯃꯔꯝ ꯑꯣꯏꯔꯒ ꯄ꯭ꯂꯦꯌꯔꯁꯤꯡ ꯑꯁꯤ ꯑꯁꯨꯝ ꯑꯁꯨꯝ ꯃꯥꯡꯊꯔꯛꯄꯒꯤ ꯐꯤꯕꯝ ꯌꯧꯁꯤꯜꯂꯛꯄꯅ ꯁꯣꯂꯨꯁꯟ ꯑꯃ ꯄꯨꯔꯛꯎ ꯍꯥꯏꯅ AMHUCꯅ ꯑꯄꯤꯜ ꯇꯧꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯥꯒꯥꯂꯦꯟꯒꯤ ꯒꯚꯔꯅꯔ ꯂꯥ ꯒꯅꯦꯁꯟ ꯂꯩꯈꯤꯗꯕꯅ ꯃꯔꯝ ꯑꯣꯏꯔꯒ ꯃꯅꯤꯄꯨꯔꯒꯤ ꯍꯧꯖꯤꯛ ꯍꯧꯖꯤꯛ ꯒꯚꯔꯅꯔ ꯑꯣꯏꯅ ꯐꯝ ꯄꯥꯏꯔꯤꯕ ꯑꯖꯌ ꯀꯨꯃꯥꯔ ꯚꯜꯂꯥꯅ ꯅꯥꯒꯥꯂꯦꯟꯒꯤ ꯒꯚꯔꯅꯔ ꯐꯝ ꯄꯥꯏꯔꯒꯅꯤ꯫ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯖꯤꯔꯤꯕꯥꯝꯗ ꯑꯉꯥꯡ ꯌꯥꯎꯅ ꯃꯤꯆꯝ ꯇꯔꯨꯛ ꯍꯥꯠꯄꯗ ꯆꯦꯟꯅꯕꯅꯤ ꯍꯥꯏꯅ ꯐꯥꯖꯤꯟꯗꯨꯅ ꯊꯝꯂꯤꯕ ꯃꯥꯔꯒꯤ ꯃꯤꯑꯣꯏ ꯑꯅꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯅ ꯕꯔꯥꯛ ꯇꯨꯔꯦꯜꯗ ꯉꯁꯤꯗꯒꯤ ꯃꯇꯝ ꯀꯛꯇꯅ ꯕꯟ ꯀꯧꯈ꯭ꯔꯦ꯫ ꯅꯣꯔꯠ ꯏꯁ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯃꯇꯥꯡ ꯑꯁꯤꯗ ꯂꯣꯏꯖꯔꯦ꯫ ꯃꯤꯡ ꯇꯥꯕꯤꯔꯤꯕꯁꯤꯡꯕꯨ ꯑꯃꯨꯛꯀ ꯍꯟꯅ ꯆꯟ ꯃꯥꯏꯕꯝꯅ ꯈꯨꯔꯨꯝꯖꯔꯤ꯫ ꯁꯦꯟꯇ꯭ꯔꯦꯜ ꯒꯚꯔꯟꯃꯦꯟꯠꯀꯤ ꯊꯕꯛꯀꯤ ꯑꯦꯛꯖꯥꯝ ꯃꯥꯏ ꯄꯥꯛꯀꯦ ꯈꯜꯂꯒꯗꯤ ꯀꯔꯤ ꯄꯥꯒꯗꯕꯅꯣ ꯈꯪꯕꯗꯒꯤ ꯀꯔꯤ ꯄꯥꯔꯣꯏꯗꯕꯅꯣ ꯈꯪꯕꯅ ꯍꯦꯟꯅ ꯃꯔꯨ ꯑꯣꯏ꯫ ꯔꯁꯦꯜ ꯀꯣꯆꯤꯡ ꯏꯟꯁꯇꯤꯇ꯭ꯌꯨꯠ, ꯃꯌꯥꯡ ꯏꯝꯐꯥꯜꯗ SSC, defence ꯑꯃꯗꯤ ꯕꯦꯡꯀꯤꯡ ꯑꯦꯛꯖꯥꯝꯁꯤꯡꯒꯤ ꯊꯥ 6ꯀꯤ ꯕꯣꯔꯗꯤꯡꯒꯤ ꯀꯣꯔꯁ ꯍꯧꯖꯔꯒꯅꯤ꯫ ꯃꯐꯝ ꯑꯁꯤꯗ ꯕꯣꯔꯗꯤꯡꯗ ꯂꯩꯕ ꯁꯥꯇ꯭ꯔ ꯈꯨꯗꯤꯡꯃꯛ ꯊꯕꯛꯀꯤ ꯑꯦꯛꯖꯥꯝꯁꯤꯡꯗ ꯔꯤꯇꯟꯗ 100% ꯁꯛꯁꯦꯁ ꯑꯣꯏꯔꯤ꯫ ꯃꯐꯝ ꯑꯁꯤꯗ ꯁꯛꯅꯥꯏꯔꯕ ꯔꯤꯇꯥꯌꯔꯗ ꯅꯦꯚꯤ, ꯑꯦꯌꯔ ꯐꯣꯔꯁ ꯑꯃꯗꯤ ꯁꯕꯖꯦꯛ ꯑꯦꯛꯁꯄꯔꯠꯁꯤꯡꯅ ꯇꯥꯛꯄꯤ ꯇꯝꯕꯤꯔꯤ꯫ ꯕꯣꯔꯗꯤꯡꯗ ꯂꯩꯕ ꯁꯥꯇ꯭ꯔꯁꯤꯡ ꯅꯣꯡꯃꯗ ꯄꯨꯡ 10 ꯑꯣꯖꯥꯒ ꯂꯣꯏꯅꯅ ꯂꯥꯏꯔꯤꯛ ꯄꯥꯍꯟꯕꯒ ꯂꯣꯏꯅꯅ ꯄꯨꯡ 1ꯒꯤ ꯐꯤꯖꯤꯀꯦꯜ ꯇ꯭ꯔꯦꯅꯤꯡꯁꯨ ꯄꯤꯖꯔꯤ꯫ ꯃꯐꯝ ꯑꯁꯤꯗ ꯁꯕꯖꯦꯛ ꯈꯨꯗꯤꯡꯃꯛꯀꯤ ꯁꯣꯔꯠꯀꯠ ꯃꯦꯊꯗꯁꯨ ꯇꯥꯛꯄꯤ ꯇꯝꯕꯤꯔꯤ꯫ ꯑꯀꯛꯅꯕ ꯁꯤꯠ ꯃꯁꯤꯡ 20 ꯈꯛꯇꯅꯤ꯫ ꯌꯥꯎꯕꯤꯅꯤꯡꯕꯁꯤꯡꯅ ꯃꯌꯥꯡ ꯏꯝꯐꯥꯜ ꯕꯦꯡꯒꯨꯟ ꯕꯨꯌꯥ ꯂꯩꯔꯛꯇ ꯂꯩꯕ ꯔꯁꯦꯜ ꯀꯣꯆꯤꯡ ꯏꯟꯁꯇꯤꯇ꯭ꯌꯨꯠꯇ ꯂꯥꯛꯄꯤꯔꯒ ꯔꯦꯖꯤꯁꯇ꯭ꯔꯦꯁꯟ ꯇꯧꯕꯤꯍꯧ ꯅꯠꯇ꯭ꯔꯒ ꯑꯀꯨꯞꯄ ꯃꯔꯣꯜꯒꯤꯗꯃꯛ ꯃꯣꯕꯥꯏꯜ ꯅꯝꯕꯔ 8289833957ꯗ ꯀꯣꯟꯇꯦꯛ ꯇꯧꯕꯤꯔꯛꯎ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ Welcome to